I would like to invite Mohammad Salaur Rahman, Secretary, Human Relief Society, Kamalpur, Tripura, on Manipuri Muslims of Tripura. Mr. Salaur Rahman. 2 days International Conference on Manipuri Muslim, Past, Present and Future. ꯂꯥꯛꯄꯤꯔꯤꯕ ꯉꯁꯤꯒꯤ ꯀꯟꯐꯔꯦꯟꯁꯁꯤꯗ ꯕꯪꯒ꯭ꯂꯥꯗꯦꯁꯀꯤ ꯗꯦꯂꯤꯒꯦꯠꯁ, ꯑꯁꯥꯝꯒꯤ ꯗꯦꯂꯤꯒꯦꯠꯁ, ꯃꯅꯤꯄꯨꯔꯒꯤ ꯗꯦꯂꯤꯒꯦꯠꯁ, ꯍꯣꯜꯗ ꯂꯩꯕꯤꯔꯤꯕ ꯃꯌꯥꯝ ꯈ꯭ꯋꯥꯏꯃꯛꯄꯨ ꯇ꯭ꯔꯤꯄꯨꯔꯥꯒꯤ ꯄꯥꯡꯒꯜꯒꯤ ꯇꯔꯐꯇꯒꯤ, ꯑꯩꯈꯣꯏꯒꯤ ꯁꯣꯁꯥꯏꯇꯤ, ꯍ꯭ꯌꯨꯃꯦꯟ ꯔꯤꯂꯤꯐ ꯁꯣꯁꯥꯏꯇꯤꯒꯤ ꯇꯔꯐꯇꯒꯤ, ꯏꯁꯥꯒꯤ ꯇꯔꯐꯇꯒꯤ ꯃꯌꯥꯝꯗ ꯁꯂꯥꯝ ꯊꯨꯡꯖꯔꯤ꯫ ꯑꯩꯈꯣꯏ ꯄꯥꯡꯒꯜꯅꯤ ꯇ꯭ꯔꯤꯄꯨꯔꯥꯗ꯫ ꯑꯗꯨꯒꯤ ꯃꯃꯥꯡꯗ ꯋꯥ ꯑꯝꯇꯪ ꯍꯥꯏꯖꯒꯦ꯫ ꯑꯩꯈꯣꯏꯗꯤ ꯄꯥꯡꯒꯜ ꯑꯣꯏꯔꯁꯨ ꯌꯨꯝꯒꯤ ꯊꯣꯡꯒꯥꯜ ꯂꯥꯟꯕꯗꯒꯤꯗꯤ ꯑꯩꯈꯣꯏ ꯕꯦꯡꯒꯣꯜꯒ ꯂꯣꯒ ꯇꯤꯟꯅꯕꯅꯤꯅ ꯕꯦꯡꯒꯣꯂꯤ ꯃꯤꯅꯤꯡꯁꯦ ꯑꯩꯈꯣꯏ ꯀꯔꯤꯁꯦ ꯋꯥꯁꯦ ꯑꯩꯈꯣꯏ ꯃꯔꯛꯇ ꯂꯥꯛꯏ ꯌꯥꯝꯅ꯫ ꯑꯗꯨꯅ ꯃꯌꯥꯝ ꯃꯥꯐ ꯇꯧꯕꯤꯒꯗꯕꯅꯤ ꯋꯥ ꯉꯥꯡꯕꯗ ꯕꯦꯡꯒꯣꯂꯤ ꯄꯛꯆꯔꯁꯨ꯫ ꯑꯗꯨꯅ ꯄ꯭ꯌꯣꯔ ꯃꯅꯤꯄꯨꯔꯤꯗꯤ ꯑꯩꯈꯣꯏꯗꯤ ꯂꯣꯟꯕ ꯉꯝꯖꯗꯦ꯫ ꯑꯗꯨ ꯑꯣꯏꯔꯁꯨ ꯑꯩꯈꯣꯏ ꯍꯣꯠꯅꯖꯔꯤꯅꯤ꯫ ꯃꯅꯤꯄꯨꯔꯗ ꯂꯥꯛꯑꯒ ꯃꯅꯤꯄꯨꯔꯗ ꯃꯅꯤꯄꯨꯔ ꯃꯔꯣꯜꯒ ꯂꯣꯟꯖꯕꯩꯗꯃꯛꯇ ꯑꯩꯈꯣꯏ ꯃꯌꯥꯝ ꯍꯔꯥꯎꯖꯩ꯫ ꯏꯄꯥ ꯏꯄꯨꯒꯤ ꯄꯣꯛꯐꯝ ꯃꯐꯝꯗ, ꯍꯧꯔꯛꯐꯝ ꯃꯐꯝꯗ ꯑꯩꯈꯣꯏ ꯇ꯭ꯔꯤꯄꯨꯔꯥ ꯀꯣꯅꯨꯡ ꯑꯃꯗ ꯂꯩꯔꯁꯨ ꯅꯍꯤ ꯑꯩꯈꯣꯏꯕꯨ ꯅꯤꯡꯁꯤꯡꯕꯤꯔꯒ ꯑꯁꯨꯛ ꯆꯥꯎꯕ ꯀꯟꯐꯔꯦꯟꯁ ꯑꯃꯗ ꯑꯩꯈꯣꯏꯕꯨ ꯂꯥꯛꯄꯒꯤ, ꯑꯦꯇꯦꯟ ꯇꯧꯕꯒꯤ ꯁꯨꯖꯨꯝ ꯄꯤꯕꯤꯕꯩꯗꯃꯛꯇ ꯑꯩꯈꯣꯏ ত্ৰিপুৰাত ꯑꯩꯈꯣꯏ এক আনুবীক্ষণিক জাতিগোষ্ঠীনি। ত্ৰিপুৰা 40 লক্ষ ꯄꯣꯄꯨꯂꯦꯁꯟꯅꯤ, ꯑꯗꯨꯗ ꯑꯣꯟꯂꯤ 4000 ꯔꯣꯝꯇꯅꯤ ꯑꯩꯈꯣꯏꯒꯤ ꯄꯣꯄꯨꯂꯦꯁꯟ ꯑꯗꯨꯗ꯫ ꯑꯗꯨꯒꯤ ꯄꯣꯄꯨꯂꯦꯁꯟꯗꯨꯒꯤ ꯃꯔꯛꯇ ꯑꯩꯈꯣꯏ ꯄꯥꯡꯒꯜ ꯑꯣꯟꯂꯤ ꯑꯦ ꯁꯕ ꯗꯤꯕꯤꯖꯟ ꯑꯃꯠꯇꯅꯤ ꯂꯩꯔꯤꯕ꯫ 1865ꯇ ꯑꯩꯈꯣꯏ ꯇ꯭ꯔꯤꯄꯨꯔꯥꯗ ꯂꯩꯔꯝꯕꯅꯤ, ꯑꯩꯈꯣꯏ ꯑꯗꯨ ꯊꯨꯡꯈ꯭ꯔꯕꯅꯤ꯫ ꯑꯗꯨꯗ ꯑꯗꯨꯒꯤ ꯕ꯭ꯔꯤꯐꯂꯤ ꯗꯤꯁꯀꯁꯟ ꯑꯩꯈꯣꯏꯒꯤ ꯀꯔꯤꯅ ꯇꯦꯛꯅꯤꯀꯦꯜ ꯁꯦꯁꯟꯗ ꯑꯩꯈꯣꯏ ꯖꯅꯥꯕ ꯏꯁꯃꯥꯏꯜ ꯃꯤꯌꯥ, ꯖꯣꯅꯦꯜ ꯗꯦꯕꯂꯞꯃꯦꯟ ꯑꯣꯐꯤꯁꯥꯔ, ꯃꯍꯥꯛꯅ ꯍꯥꯏꯕꯤꯒꯅꯤ꯫ ꯑꯩꯅ ꯍꯥꯏꯖꯕꯅꯤꯡꯕꯗꯤ, ꯑꯩꯈꯣꯏ ꯄꯥꯡꯒꯜ ꯑꯗꯨ ꯂꯩꯔꯤ ꯃꯔꯛꯇꯨꯗ ꯑꯩꯈꯣꯏꯗꯤ socially, economically and educationally and politically ꯑꯩꯈꯣꯏꯗꯤ ꯌꯥꯝꯅ ꯄꯤꯛꯅ ꯂꯩꯖꯩ꯫ ꯑꯗꯨ ꯃꯐꯝꯗꯨꯗ ꯑꯩꯈꯣꯏꯒꯤꯗꯤ ꯑꯗꯨꯍꯨꯝ ꯃꯄꯥꯡꯒꯜꯁꯨ ꯂꯩꯇꯦ꯫ ꯑꯩꯈꯣꯏꯒꯤ ꯄ꯭ꯔꯣꯒ꯭ꯔꯥꯝꯗꯨꯃ ꯀꯔꯤ ꯑꯃ ꯑꯩꯈꯣꯏꯅ ꯇꯧꯒꯗꯕ, ꯑꯩꯈꯣꯏ ꯄꯣꯄꯨꯂꯦꯁꯟꯗꯨ ꯋꯥꯠꯆꯕꯅꯤꯅ꯫ ꯑꯗꯨ ꯑꯣꯏꯔꯁꯨ ꯑꯩꯈꯣꯏ ꯃꯅꯤꯄꯨꯔꯤ ꯃꯨꯁꯂꯤꯝꯁꯤ ꯇ꯭ꯔꯤꯄꯨꯔꯥꯗ ꯑꯩꯈꯣꯏ ꯋꯥꯁꯇꯥꯅ ꯈꯪꯕꯤꯗꯦ꯫ ꯑꯩꯈꯣꯏ ꯁꯕ ꯗꯤꯕꯤꯖꯟ ꯂꯥꯜꯈꯤꯕꯒꯤ ꯃꯇꯨꯡꯗ, ꯑꯩꯈꯣꯏꯒꯤ ꯔꯥꯖꯙꯥꯅꯤꯗ ꯆꯠꯈꯤꯕ ꯃꯇꯨꯡꯗ ꯀꯔꯤꯒꯨꯝꯕ ꯑꯩꯈꯣꯏꯅ ꯑꯩꯈꯣꯏ ꯃꯔꯣꯜꯁꯤ ꯂꯣꯟꯖꯕ ꯇꯥꯔꯗꯤ ꯑꯩꯈꯣꯏꯕꯨ ꯍꯪꯉꯤ, "ꯀꯥꯏꯋꯥꯏꯒꯤꯅꯣ?" ꯍꯥꯏꯅ꯫ ꯑꯩꯈꯣꯏ ꯁꯕ ꯇ꯭ꯔꯤꯄꯨꯔꯥ ꯁ꯭ꯇꯦꯠꯇ ꯂꯩꯖꯔꯒꯁꯨ ꯑꯩꯈꯣꯏꯕꯨ ꯑꯗꯨꯃꯥꯏꯅ ꯈꯪꯕꯤꯗꯕꯗꯣ ꯑꯩꯈꯣꯏ ꯌꯥꯝ ꯅꯨꯡꯉꯥꯏꯖꯗꯦ꯫ ꯑꯗꯨꯒꯤ ꯃꯔꯝ ꯑꯣꯏꯅ ꯑꯩꯈꯣꯏꯅ ꯈꯜꯂꯤ, ꯑꯩꯈꯣꯏꯅ ꯑꯩꯈꯣꯏꯒꯤ ꯁ꯭ꯇꯦꯠꯇ ꯑꯦꯃꯣꯟ ꯄꯣꯠ ꯑꯃ ꯎꯠꯄ ꯉꯝꯗꯦ ꯖꯦ ꯑꯩꯈꯣꯏꯕꯨ ꯈꯪꯕꯤꯕꯩꯗꯃꯛꯇ꯫ ꯑꯦꯃꯣꯟ ꯑꯣꯐꯤꯁꯥꯔ ꯑꯃ ꯂꯩꯔꯕ, ꯃꯤꯅꯤꯁꯇꯔ ꯑꯃ ꯂꯩꯔꯕ, ꯕꯥ ꯁꯣꯁꯤꯌꯦꯂꯤ ꯃꯥ ꯑꯆꯧꯕ ꯑꯃ ꯂꯩꯔꯗꯤ ꯑꯗꯨ ꯑꯣꯏꯗꯤ ꯈꯪꯕꯤꯒꯗꯕꯅꯤ꯫ ꯑꯗꯨ ꯑꯣꯏꯔꯁꯨ ꯑꯩꯈꯣꯏ ꯍꯣꯠꯅꯖꯩ ꯖꯥꯇꯦ ꯑꯩꯈꯣꯏꯕꯨ ꯈꯪꯕꯤꯅꯕ ꯍꯥꯏꯅ꯫ ꯑꯩꯈꯣꯏꯗꯤ OBCꯗ ꯆꯟꯖꯩ, ꯃꯥꯏꯅꯣꯔꯤꯇꯤꯁꯨꯅꯤ ꯑꯃꯁꯨꯡ OBCꯁꯨꯅꯤ ꯑꯩꯈꯣꯏꯗꯤ꯫ ꯑꯩꯈꯣꯏ ꯇ꯭ꯔꯤꯄꯨꯔꯥꯗ ꯕꯦꯡꯒꯣꯂꯤ ꯃꯨꯁꯂꯤꯝꯒ ꯑꯩꯈꯣꯏ ꯃꯤꯂꯤꯔꯒ 8%ꯅꯤ ꯂꯩꯔꯤꯕ ꯑꯩꯈꯣꯏ ꯑꯥꯗ꯫ ꯑꯩꯈꯣꯏꯒꯤ ꯄꯥꯔꯁꯦꯟꯇꯦꯖꯇꯤ ꯊꯤꯔꯗꯤ ꯊꯣꯛꯑꯣꯏ, ꯑꯩꯈꯣꯏ ꯄꯥꯔꯁꯦꯟꯇꯦꯖ ꯈꯨꯞ ꯋꯥꯠꯂꯤ꯫ ꯈꯨꯝꯅ ꯌꯥꯝ ꯋꯥꯠꯆꯩ ꯑꯩꯈꯣꯏ ꯀꯔꯤ ꯍꯤꯁꯥꯞ ꯇꯧꯔꯁꯨ꯫ ꯖꯥꯏꯍꯣꯛ, ꯑꯩꯈꯣꯏꯅ ꯑꯗꯨꯒꯤ ꯃꯔꯝꯗ ꯑꯩꯈꯣꯏꯅ ꯑꯩꯈꯣꯏꯒꯤ ꯁꯣꯁꯥꯏꯇꯤ ꯑꯃ ꯑꯩꯈꯣꯏꯅ ꯂꯤꯡꯖꯩ꯫ ꯑꯩꯈꯣꯏ ꯄꯥꯈꯪ ꯃꯆꯥꯇꯅꯤ ꯑꯌꯥꯝꯕ ꯑꯗꯨꯗ ꯇꯧꯖꯕ꯫ ꯑꯗꯨ ꯑꯩꯈꯣꯏꯅ ꯈꯜꯂꯤ, ꯑꯦꯛ ꯁꯣꯁꯥꯏꯇꯤ ꯑꯃ ꯖꯨꯗꯤ ꯆꯥꯎꯈꯠꯄ ꯇꯥꯔꯗꯤ ꯃꯥꯒꯤ ꯄ꯭ꯔꯊꯝ ꯗꯔꯀꯥꯔ, ꯃꯥꯒꯤꯗꯃꯛꯇ ꯑꯦꯗꯨꯀꯦꯁꯟ, ꯑꯦꯗꯨꯀꯦꯁꯟ ꯁꯥꯔꯥ ꯁꯃꯥꯖ ꯆꯥꯎꯈꯠꯄ ꯌꯥꯗꯦ꯫ ꯖꯨꯗꯤ ꯑꯦꯗꯨꯀꯦꯇꯦꯠ ꯑꯣꯏꯔꯛꯑꯗꯤ ꯃꯥ ꯁꯃꯥꯖꯇ ꯃꯥꯒꯤ ꯄ꯭ꯔꯚꯥꯕ ꯂꯥꯛꯀꯅꯤ, ꯃꯥꯒꯤ ꯊꯕꯛꯇꯨ ꯑꯁꯇꯥꯟ ꯈꯪꯉꯛꯀꯅꯤ꯫ ꯑꯗꯨꯒꯤꯗꯃꯛꯇ ꯑꯩꯈꯣꯏꯅ ꯑꯩꯈꯣꯏꯒꯤ 2015ꯗ ꯑꯩꯈꯣꯏ ꯐꯦꯂꯤꯁꯤꯇꯦꯁꯟ ꯄ꯭ꯔꯣꯒ꯭ꯔꯥꯝ ꯑꯃ ꯇꯧꯖꯩ, ꯑꯩꯈꯣꯏ ꯃꯩꯇꯩ ꯄꯥꯉꯜꯒꯤ ꯑꯣꯏꯅ꯫ ꯑꯗꯨꯗ ꯑꯩꯈꯣꯏꯅ ꯁꯨꯗꯨ ꯑꯩꯈꯣꯏ ꯄꯥꯡꯒꯜꯗ ꯑꯇꯩ ꯑꯇꯩ ꯃꯐꯝꯗꯗꯤ ꯐꯥꯔꯁ ꯗꯤꯕꯤꯖꯟ ꯐꯪꯕ ꯁꯥꯇ꯭ꯔꯉꯩꯗꯨ ꯃꯈꯣꯏꯕꯨ ꯇꯧꯏ, ꯀꯤꯟꯇꯨ ꯑꯩꯈꯣꯏ ꯁꯣꯁꯥꯏꯇꯤ ꯐꯝ ꯑꯩꯈꯣꯏꯅ ꯇꯥꯟꯅꯩ, ꯑꯩꯈꯣꯏ ꯃꯈꯣꯏꯕꯨꯗ ꯄꯤꯔꯣꯏ꯫ ꯃꯌꯥꯝ ꯖꯣꯇꯣꯖꯟ ꯄꯥꯁ ꯇꯧꯗꯨ first division, second division, third division ꯃꯈꯣꯏ ꯈ꯭ꯋꯥꯏꯃꯛꯄꯨ ꯄꯤꯒꯅꯤ ꯍꯥꯏꯅ꯫ ꯖꯥꯇꯦ ꯀꯣꯔꯦ ꯃꯈꯣꯏꯃꯩꯒꯤꯗꯨ ꯎꯔꯒ ꯂꯩꯍꯧꯔꯤꯕ ꯑꯉꯥꯡꯁꯤꯡꯗꯨꯁꯨ ꯍꯔꯥꯎꯅꯕ ꯑꯗꯨꯒꯤꯗꯃꯛꯇ ꯑꯩꯈꯣꯏꯅ ꯍꯣꯠꯅꯖꯩ꯫ ꯂꯣꯏꯅꯅ ꯑꯩꯈꯣꯏꯅ ꯃꯊꯪ ꯆꯍꯤ ꯈꯨꯗꯤꯡꯒꯤ ꯑꯩꯈꯣꯏ ꯆꯍꯤ 4 ꯁꯨꯔꯦ ꯑꯗꯨ ꯇꯧꯖꯔꯤꯕ꯫ ꯑꯗꯨꯒꯤ ꯂꯣꯏꯔꯒ ꯑꯩꯈꯣꯏꯒꯤ ꯖꯣꯇꯣꯖꯟ ꯔꯤꯇꯥꯌꯔ ꯇꯤꯆꯔ ꯂꯩꯖꯔꯤꯕ ꯃꯈꯣꯏꯃꯩꯕꯨꯁꯨ ꯑꯩꯈꯣꯏꯅ ꯑꯣꯅꯨꯁ꯭ꯊꯥꯟ ꯑꯃ ꯇꯧꯔꯒ ꯃꯈꯣꯏꯕꯨꯁꯨ ꯑꯩꯈꯣꯏꯅ ꯊꯥꯒꯠꯆꯩ꯫ ꯑꯩꯈꯣꯏ ꯁꯣꯁꯥꯏꯇꯤꯒꯤ ꯖꯦ ꯎꯗ꯭ꯗꯦꯁ꯭ꯌ ꯖꯥꯇꯦ ꯀꯣꯔꯦ ꯑꯩꯈꯣꯏ ꯄꯥꯡꯒꯜ ꯁꯃꯥꯖꯇ ꯂꯩꯖꯔꯤꯕ ꯃꯤꯃꯩꯁꯤꯡꯗꯨ ꯈꯖꯤꯛꯇꯪ ꯑꯗꯨꯒꯤ ꯕꯦꯄꯥꯔꯗ ꯁꯣꯆꯦꯇꯣꯟ ꯑꯣꯏꯅꯕ ꯍꯥꯏꯅ ꯑꯗꯨꯒꯤꯗꯃꯛ ꯑꯩꯈꯣꯏꯅ ꯍꯣꯠꯅꯖꯕꯅꯤ꯫ ꯑꯩꯈꯣꯏ ꯇꯧꯅꯤꯡꯕꯗꯤ ꯑꯣꯅꯦꯛ ꯀꯤꯁꯨꯅꯤ, ꯀꯤꯟꯇꯨ ꯑꯩꯈꯣꯏ ꯄꯩꯁꯥ ꯂꯤꯀꯣꯜꯁꯨ ꯑꯩꯈꯣꯏ ꯑꯗꯨ ꯌꯥꯝ ꯑꯦꯚꯥꯏꯂꯦꯕꯜ ꯂꯩꯖꯗꯕꯅꯤꯅ ꯑꯩꯈꯣꯏ ꯇꯧꯕ ꯉꯝꯖꯗꯦ꯫ ꯑꯗꯨꯒ ꯑꯣꯏꯔꯁꯨ ꯆꯍꯤ ꯈꯨꯗꯤꯡꯒꯤ ꯃꯥꯙ꯭ꯌꯃꯤꯛ ꯄꯥꯁꯀꯤ ꯂꯣꯒꯦ ꯂꯣꯒꯦ ꯂꯥꯏꯔꯕ ꯃꯆꯥ ꯃꯁꯨꯁꯤꯡꯗꯨ ꯃꯈꯣꯏꯕꯨꯁꯨ ꯑꯩꯈꯣꯏ ꯂꯥꯏꯔꯤꯛ ꯂꯤꯀꯣꯜ ꯄꯤꯗꯅ, ꯄꯩꯁꯥ ꯂꯤꯀꯣꯜ ꯄꯤꯖꯗꯅ ꯍꯦꯜꯞ ꯇꯧꯕꯒꯤ ꯆꯦꯁꯇꯥ ꯇꯧꯖꯩ꯫ ꯑꯩꯈꯣꯏꯒꯤ ꯄꯥꯡꯒꯜ ꯈꯨꯂꯛ ꯃꯉꯥ ꯇꯔꯨꯛ ꯈꯛꯇꯅꯤ ꯂꯩꯖꯔꯤꯕ, ꯑꯗꯨꯗ ꯀꯃꯜꯄꯨꯔ ꯁꯕ ꯗꯤꯕꯤꯖꯟꯗꯨꯗ ꯈꯨꯂꯛ ꯃꯉꯥ ꯇꯔꯨꯛꯁꯤꯗ ꯑꯌꯥꯝꯕ ꯃꯤꯗꯤ ꯂꯧ ꯁꯨꯕꯃꯛꯇꯅꯤ꯫ ꯆꯥꯀ꯭ꯔꯤꯌꯥꯟꯕꯨꯗꯤ ꯈꯔ ꯂꯩꯖꯩ꯫ ꯑꯦꯗꯨꯀꯦꯁꯅꯦꯜ ꯖꯨꯗꯤ ꯗꯤꯛꯇ ꯌꯦꯡꯉꯨꯔꯗꯤ ꯑꯩꯈꯣꯏ ꯑꯦꯛ ꯍꯤꯁꯥꯕ ꯑꯃꯗ ꯌꯦꯡꯉꯤ, ꯖꯨꯗꯤ ꯑꯩꯈꯣꯏꯅ ꯀ꯭ꯂꯥꯁ 1ꯗ 10 ꯖꯣꯟ ꯁꯣꯟꯖꯔꯗꯤ ꯒ꯭ꯔꯦꯖꯨꯋꯦꯠ ꯌꯧꯕꯗ ꯑꯗꯨ ꯃꯤ ꯑꯅꯤ ꯇꯤꯀꯤꯕꯨ ꯋꯥꯏ ꯑꯩꯈꯣꯏꯗ꯫ ꯑꯌꯥꯝꯕ ꯃꯤ ꯄꯥꯔꯁꯦꯟꯇꯦꯖ ꯄꯥꯁ ꯑꯥꯎꯠ ꯑꯣꯏꯅ ꯃꯈꯣꯏ ꯆꯠꯈꯤ꯫ ꯑꯗꯨꯗ ꯐꯦꯛꯇꯔ ꯑꯃ ꯑꯩꯈꯣꯏꯅ ꯌꯦꯡꯉꯤ, ꯑꯌꯥꯝꯕꯅ ꯍꯥꯏ, "ꯂꯥꯏꯔꯤꯛ ꯁꯣꯟꯗꯅ ꯀꯩ ꯇꯧꯅꯦꯅ?" ꯂꯥꯏꯔꯤꯛ ꯁꯣꯟꯗꯅ ꯀꯩꯗꯧꯅꯤ? ꯃꯗꯨꯒꯤ ꯁꯔꯨꯛ ꯕꯤꯗꯦꯁ ꯆꯠꯈꯤꯅ ꯐꯩꯌꯦꯅ꯫ ꯃꯄꯥꯜ ꯆꯠꯄꯒꯤ ꯖꯨꯛ ꯑꯃ ꯂꯩ, ꯁꯣꯝ ꯃꯄꯥꯜꯗ ꯆꯠꯈꯤꯕꯒꯤ, ꯃꯄꯥꯜ ꯆꯠꯂꯨꯔ ꯄꯩꯁꯥ ꯇꯥꯜꯕꯒꯤ, ꯀꯤꯟꯇꯨ ꯂꯥꯏꯔꯤꯛꯀꯤ ꯃꯃꯜꯗꯤ ꯍꯔ ꯃꯐꯝꯗ ꯂꯥꯏꯔꯤꯛ ꯗꯔꯀꯥꯔ ꯇꯥꯏ꯫ ꯑꯩꯈꯣꯏꯅ ꯑꯗꯨꯒꯤꯗꯃꯛꯇꯅꯤ ꯑꯩꯈꯣꯏ ꯁꯣꯁꯥꯏꯇꯤꯅ ꯑꯩꯈꯣꯏ ꯍꯣꯠꯅꯖꯔꯤꯕ꯫ ꯅꯨꯄꯤꯒꯤ ꯂꯥꯏꯔꯤꯛ ꯁꯣꯟꯕꯒꯤ ꯕꯦꯄꯥꯔꯗꯗꯤ ꯑꯔꯣ ꯑꯣꯕꯁꯊꯥ ꯑꯔꯣ ꯀꯥꯍꯤꯜꯅꯤ꯫ ꯑꯌꯥꯝꯕꯗꯤ ꯕꯣꯌꯁ ꯋꯥꯠꯂꯤꯉꯩꯗ ꯑꯣꯡꯕꯤ ꯊꯣꯛꯈꯤ, ꯃꯈꯣꯏꯒꯤ ꯈꯨꯕ ꯀꯣꯝ꯫ ꯑꯗꯨꯒꯤ ꯃꯔꯛꯇꯁꯨ ꯑꯩꯈꯣꯏ ꯃꯔꯛꯇ ꯑꯩꯈꯣꯏ ꯑꯣꯐꯤꯁꯥꯔ ꯅꯨꯄꯤ ꯃꯆꯥ ꯑꯃ ꯂꯩꯖꯩ꯫ ꯑꯦꯒ꯭ꯔꯤ ꯑꯣꯐꯤꯁꯥꯔꯅꯤ ꯃꯍꯥꯛ, ꯃꯨꯁꯝꯃꯠ ꯑꯟꯖꯨꯃꯟ ꯑꯔꯥ ꯈꯥꯇꯨꯟ ꯀꯧꯏ ꯃꯍꯥꯛꯀꯤ ꯃꯃꯤꯡ꯫ ꯃꯍꯥꯛꯀꯤ ꯃꯄꯥꯗꯨꯁꯨ ꯍꯦꯗꯃꯥꯁꯇꯔ ꯑꯣꯏꯔꯝꯃꯤ, ꯃꯍꯥꯛꯁꯨ ꯔꯥꯖ꯭ꯌꯄꯥꯜ ꯄꯨꯔꯁꯀꯥꯔ ꯐꯪꯈꯤꯕꯅꯤ ꯃꯍꯥꯛ꯫ ꯃꯍꯥꯛꯀꯤ ꯃꯌꯥꯝꯕ ꯑꯃꯁꯨ ꯏꯟꯖꯤꯅꯤꯌꯥꯔꯅꯤ, ꯃꯍꯥꯛꯁꯨ ꯄꯨꯅꯦꯗ ꯂꯩ꯫ ꯑꯩꯈꯣꯏꯒꯤ ꯑꯩꯈꯣꯏ ꯄꯥꯡꯒꯜ ꯄꯤꯛꯆꯔꯒꯁꯨ ꯑꯩꯈꯣꯏ ꯄꯥꯡꯒꯜ ꯃꯔꯛꯇ ꯀꯣꯕꯤ ꯑꯅꯤꯈꯛ ꯂꯩꯖꯔꯝꯃꯤ꯫ ꯀꯩꯅꯧ ꯑꯂꯥꯎꯗꯤꯟ, ꯃꯍꯥꯛ ꯂꯩꯈꯤꯗ꯭ꯔꯦ꯫ ꯃꯍꯥꯛꯅ ꯂꯥꯏꯔꯤꯛ ꯑꯃ ꯐꯣꯡꯗꯣꯛꯄꯤꯔꯝꯃꯤ, ꯍꯣꯜꯂꯨ ꯀꯟꯅ ꯍꯤꯅꯥꯎ ꯑꯗꯨ ꯍꯥꯏꯅ꯫ ꯃꯍꯥꯛꯀ ꯂꯣꯏꯒꯦ ꯑꯩꯈꯣꯏ ꯀꯣꯕꯤ ꯑꯃꯁꯨ ꯂꯩꯔꯝꯃꯤ, ꯑꯩꯒꯤꯗꯤ ꯄꯕꯥ ꯊꯣꯛꯏ ꯃꯍꯥꯛꯇꯤ꯫ ꯀꯩꯅꯧ ꯅꯨꯔ ꯔꯍꯃꯥꯟ, ꯃꯍꯥꯛꯁꯨ ꯂꯩꯈꯤꯗ꯭ꯔꯦ꯫ ꯃꯍꯥꯛꯁꯨ ꯁꯩꯔꯦꯡ ꯈꯔ ꯏ꯫ ꯃꯍꯥꯛꯁꯨ ꯃꯦꯒꯥꯖꯤꯟꯗ ꯃꯅꯤꯄꯨꯔꯤ, ꯑꯩꯈꯣꯏꯗꯤ ꯃꯅꯤꯄꯨꯔꯤ ꯁꯥꯍꯤꯇ꯭ꯌ ꯄꯔꯤꯁꯣꯗ ꯇ꯭ꯔꯤꯄꯨꯔꯥꯒꯤ ꯂꯩ, ꯃꯈꯣꯏꯒꯤ ꯂꯣꯒꯦ ꯈꯖꯤꯛ ꯈꯔ ꯑꯩꯈꯣꯏ ꯃꯔꯤ ꯃꯇꯥꯡ ꯂꯩꯅꯩ, ꯃꯈꯣꯏꯒꯤ ꯂꯣꯒꯦ ꯇꯧꯅꯗꯅ ꯑꯗꯨꯝꯕ ꯄꯦꯄꯔꯁꯤꯡꯗꯨꯗ ꯀꯩꯗꯧꯏ, ꯃꯈꯣꯏꯁꯤꯡꯗꯨꯅꯁꯨ ꯆꯍꯤ ꯑꯃꯗꯤ ꯑꯃꯨꯛꯇꯤ ꯃꯅꯤꯄꯨꯔ ꯀꯣꯏꯍꯜꯂꯛꯄꯒꯤ ꯕꯦꯕꯁꯊꯥꯁꯨ ꯇꯧꯏ꯫ ꯑꯩꯈꯣꯏ ꯃꯈꯣꯏꯒꯤ ꯂꯣꯒꯦ ꯈꯖꯤꯛ ꯈꯔ ꯑꯗꯨꯝ ꯃꯔꯤ ꯃꯇꯥꯡ ꯂꯩꯅꯩ꯫ ꯑꯩꯈꯣꯏ ꯇ꯭ꯔꯤꯄꯨꯔꯥꯗꯒꯤ ꯑꯩꯈꯣꯏꯕꯨ ꯁꯨꯃꯥꯏꯅ ꯂꯥꯛꯄꯤꯅꯕꯒꯤ ꯑꯦ ꯑꯣꯄꯣꯔꯆꯨꯅꯤꯇꯤ, ꯑꯩꯈꯣꯏꯗꯤ ꯆꯝꯅ ꯂꯥꯛꯆꯕꯗꯤ ꯅꯍꯥꯛꯈꯣꯏꯗꯒꯤ ꯇꯝꯖꯒꯦ, ꯀꯃꯥꯏꯅ ꯇꯧꯔꯒ ꯑꯩꯈꯣꯏ ꯄꯥꯡꯒꯜ ꯏꯁꯥꯁꯤ ꯆꯥꯎꯈꯠꯅꯕ ꯌꯥꯏ, ꯑꯁꯤꯒꯤ ꯕꯦꯄꯥꯔꯒꯤꯗꯃꯛꯇ ꯑꯩꯈꯣꯏ ꯂꯥꯛꯆꯕꯅꯤ꯫ ꯑꯩꯈꯣꯏ ꯌꯥꯝ ꯈꯪꯖꯗꯅ ꯍꯩꯖꯗꯅ ꯑꯩꯈꯣꯏ ꯂꯥꯛꯆꯕ ꯅꯠꯇꯦ꯫ ꯑꯩꯈꯣꯏꯗꯤ ꯑꯩꯈꯣꯏꯒꯤ ꯑꯗꯨꯌꯥꯝꯁꯨ ꯈꯪꯖꯗꯦ꯫ ꯑꯩꯈꯣꯏꯗꯤ ꯑꯅꯧꯕꯅꯤꯅ ꯑꯩꯈꯣꯏꯗꯤ ꯍꯤꯁꯇ꯭ꯔꯤꯁꯨ ꯑꯩꯈꯣꯏꯗꯤ ꯑꯗꯨꯌꯥꯝ ꯈꯪꯖꯗꯦ꯫ ꯀꯔꯤꯒꯤꯗꯤ ꯍꯤꯁꯇ꯭ꯔꯤ, ꯇ꯭ꯔꯤꯄꯨꯔꯥꯒꯤ ꯍꯤꯁꯇ꯭ꯔꯤ ꯁꯝꯄꯔꯀꯦ ꯑꯩꯈꯣꯏꯁꯨ ꯑꯗꯨꯌꯥꯝ ꯂꯥꯏꯔꯤꯛꯇ ꯄꯥꯕ ꯍꯩꯖꯗꯕꯅꯤ꯫ ꯑꯩꯈꯣꯏ ꯁꯣꯟꯖꯔꯛꯇꯦ꯫ ꯑꯩꯈꯣꯏ ꯃꯩꯇꯩ ꯂꯣꯜꯂꯤ ꯊꯤꯒꯦ, ꯀꯤꯟꯇꯨ ꯃꯩꯇꯩ ꯂꯣꯜꯗꯣ ꯑꯩꯈꯣꯏ ꯄꯥꯕꯁꯨ ꯍꯩꯖꯗꯦ ꯐꯖꯅ꯫ ꯑꯩꯈꯣꯏꯗꯤ ꯀꯔꯤꯒꯤ ꯍꯥꯏꯗꯤ ꯑꯩꯈꯣꯏꯅ ꯂꯥꯏꯔꯤꯛ ꯁꯣꯜꯗ ꯕꯦꯡꯒꯣꯂꯤ ꯃꯤꯗꯤꯌꯝꯗ ꯁꯣꯜꯂꯛꯏ꯫ ꯑꯩꯈꯣꯏꯗꯤ ꯕꯪꯂꯥꯗꯨꯅ ꯑꯩꯈꯣꯏꯗ ꯍꯧꯖꯤꯛꯄꯨ ꯑꯣꯏꯅꯗꯤ ꯀ꯭ꯂꯥꯁ 5 ꯐꯥꯎ ꯃꯩꯇꯩꯔꯣꯜꯒꯤ ꯁꯕꯖꯦꯛ ꯑꯃ ꯌꯥꯎꯏ꯫ ꯌꯥꯎꯗꯅ ꯀꯩꯅꯣ, ꯒꯣꯔꯃꯦꯟꯅ ꯑꯗꯨꯒꯤ ꯁꯕꯖꯦꯛꯇꯨꯕꯨ ꯆꯥꯎꯈꯠꯅꯕꯒꯤꯗꯃꯛꯇ ꯑꯦꯃꯣꯟ ꯒꯨꯔꯨꯠꯇꯄꯨꯔꯅ ꯚꯨꯃꯤꯀꯥ ꯂꯧꯗꯦ꯫ ꯂꯩꯔꯤꯕ ꯇꯤꯆꯔꯁꯤꯡꯗꯨ ꯃꯩꯇꯩꯔꯣꯜ ꯂꯣꯜꯁꯤꯡꯗꯨꯕꯨ ꯑꯗꯨꯝ ꯇꯥꯛꯍꯜꯂꯤ, ꯇꯥꯛꯍꯜꯂꯁꯨ ꯑꯗꯨ ꯂꯥꯏꯔꯤꯛꯇꯨ ꯑꯗꯨ ꯌꯥꯝ ꯒꯨꯔꯨꯠꯇ ꯑꯣꯏꯅ ꯇꯥꯛꯄꯤꯗꯦ꯫ ꯖꯁ ꯑꯦꯛꯖꯥꯝꯗ ꯐꯝꯍꯜꯂꯒ ꯄꯥꯁ ꯇꯧꯅꯕꯒꯤ ꯕꯦꯕꯁꯊꯥ ꯑꯃ ꯇꯧꯕꯤ, ꯃꯥꯒꯤ ꯑꯦꯛꯁꯇ꯭ꯔꯥ ꯀ꯭ꯂꯥꯁ ꯑꯃ ꯇꯧꯕꯤꯗꯦ꯫ ꯑꯗꯨꯅ ꯑꯩꯈꯣꯏ ꯂꯣꯜꯗ ꯑꯩꯈꯣꯏ ꯈꯔ ꯁꯣꯠꯊꯖꯩ꯫ ꯀꯜꯆꯔꯦꯜꯗꯗꯤ ꯑꯩꯈꯣꯏ ꯌꯥꯝꯅ ꯁꯣꯠꯊꯖꯩ꯫ ꯑꯩꯈꯣꯏ ꯀꯜꯆꯔꯦꯜꯗ ꯑꯩꯈꯣꯏ ꯂꯩꯔꯝꯗꯦ꯫ ꯍꯥꯟꯅꯗꯤ ꯒꯖꯜ ꯁꯛꯄ, ꯂꯨꯍꯣꯡ ꯈꯣꯡꯗꯣꯡꯗ ꯒꯖꯜ ꯁꯛꯄ, ꯏꯁꯩ ꯁꯛꯄ, ꯑꯗꯨꯒꯤ ꯕꯦꯕꯁꯊꯥ ꯇꯧꯔꯝꯃꯤ ꯍꯥꯟꯅ꯫ ꯍꯧꯖꯤꯛꯇꯤ ꯑꯗꯨꯁꯤꯡꯗꯨꯗꯤ ꯍꯧꯖꯤꯛ ꯑꯩꯈꯣꯏꯗ ꯂꯩꯔꯛꯇ꯭ꯔꯦ꯫ ꯑꯩꯈꯣꯏ ꯀꯜꯆꯔꯦꯜꯗ ꯑꯩꯈꯣꯏ ꯄ꯭ꯔꯥꯏ ꯃꯨꯠꯂꯛꯑꯦ꯫ ꯑꯩꯈꯣꯏ ꯕꯦꯡꯒꯣꯂꯤ ꯀꯜꯆꯔꯅ ꯑꯩꯈꯣꯏꯗ ꯗꯣꯃꯤꯅꯦꯠ ꯇꯧꯕ ꯍꯧꯔꯦ ꯑꯩꯈꯣꯏꯗ꯫ ꯑꯩꯈꯣꯏ ꯑꯗꯨꯁꯨ ꯑꯩꯈꯣꯏꯒꯤ ꯃꯌꯥꯝ ꯈ꯭ꯋꯥꯏꯃꯛꯅ ꯑꯗꯨꯒꯤꯁꯨ ꯕꯦꯕꯁꯊꯥ ꯑꯃ ꯂꯧꯕꯤꯒꯗꯕꯅꯤ, ꯖꯥꯇꯦ ꯀꯣꯔꯦ ꯑꯩꯈꯣꯏ ꯀꯜꯆꯔꯗꯨ ꯑꯩꯈꯣꯏ ꯍꯤꯡꯒꯠꯅꯕꯒꯤꯗꯃꯛꯇ꯫ ꯁꯣꯁꯥꯏꯇꯤ ꯑꯃ ꯂꯩꯔꯗꯤ ꯁꯣꯁꯥꯏꯇꯤꯗꯨ ꯃꯥꯏ ꯀꯜꯆꯔꯁꯨ ꯗꯔꯀꯥꯔꯅꯤ꯫ ꯑꯩꯈꯣꯏ ꯀꯜꯆꯔꯁꯨ ꯖꯥꯇꯦ ꯑꯩꯈꯣꯏ ꯍꯤꯡꯒꯠꯄ ꯉꯝꯅꯕ ꯑꯗꯨꯒꯤ ꯕꯦꯕꯁꯊꯥ ꯑꯩꯈꯣꯏꯁꯨ ꯍꯣꯠꯅꯖꯔꯤꯅꯤ, ꯖꯥꯇꯦ ꯀꯣꯔꯦ ꯑꯒꯥꯃꯤ ꯑꯩꯈꯣꯏ ꯀꯜꯆꯔꯗꯨ ꯑꯩꯈꯣꯏ ꯍꯤꯡꯒꯠꯍꯟꯕ ꯉꯝꯕꯒꯤꯗꯃꯛꯇ꯫ Thank you so much, Mohammad Salaur Rahman, Secretary, Human Relief Society, Kamalpur, Tripura, on Manipuri Muslims of Tripura.